ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯅꯤꯄꯨꯔꯤ ꯏꯇꯤꯍꯥꯁꯀꯤ ꯋꯥꯔꯤ ꯄꯔꯤꯡꯗ ꯑꯦꯡꯂꯣ ꯃꯅꯤꯄꯨꯔꯤ ꯋꯥꯔ ꯑꯃꯁꯨꯡ ꯋꯥꯡꯈꯩ ꯃꯩꯔꯥꯕ ꯄꯣꯏꯂꯥ ꯑꯃꯁꯨꯡ ꯅꯕꯗꯤꯞꯇ ꯃꯩꯗꯤꯡꯉꯨ ꯆꯧꯔꯖꯤꯠꯀꯤ ꯋꯥꯔꯤ ꯃꯇꯦꯛ ꯈꯔ ꯄꯨꯗꯨꯅ ꯂꯥꯛꯆꯔꯤ꯫ ꯃꯁꯤ ꯑꯃꯨꯛ ꯃꯊꯪ ꯃꯊꯪ ꯇꯥꯃꯤꯟꯅꯔꯁꯤ꯫ ꯑꯦꯄ꯭ꯔꯤꯜ 27, 1891, ꯁꯖꯤꯕꯨꯒꯤ 18ꯅꯤ ꯄꯥꯟꯕ ꯅꯤꯡꯊꯧꯀꯥꯕ ꯅꯨꯃꯤꯠꯇꯅꯤ꯫ ꯃꯅꯤꯡ ꯇꯝꯅ ꯍꯥꯏ ꯍꯨꯝꯅ ꯄꯥꯟꯖꯔꯝꯕ ꯃꯅꯤꯄꯨꯔ ꯏꯃꯥꯒꯤ ꯅꯤꯡꯇꯝ ꯅꯨꯃꯤꯠ ꯇꯥꯈꯤꯕ꯫ ꯃꯇꯥꯡ ꯑꯁꯤꯕꯨ ꯆꯩꯊꯥꯔꯣꯜ ꯀꯨꯝꯕꯥꯕꯗ ꯑꯁꯨꯝꯅ ꯏꯔꯤ: 18ꯅꯤ ꯅꯤꯡꯊꯧꯀꯥꯕꯗ ꯅꯣꯡꯉꯥꯟꯕ ꯃꯇꯨꯡ ꯄꯨꯡ 7ꯀꯤ ꯃꯇꯝꯗ ꯅꯣꯡꯆꯨꯞꯂꯣꯝꯒꯤ ꯇꯦꯡꯒꯣꯜꯅ ꯀꯣꯅꯨꯡꯗ ꯆꯪꯈꯤꯌꯦ꯫ ꯕꯣꯔ ꯁꯥꯍꯦꯕꯅ ꯍꯥꯜꯂꯦ꯫ ꯂꯩꯀꯥꯏ ꯃꯔꯤ ꯃꯥ ꯀꯨꯝꯗꯨꯅ ꯀꯣꯔꯥ ꯄꯜꯇꯣꯟ ꯁꯥꯍꯦꯕꯅ ꯀꯨꯔꯨꯞ ꯇꯧꯏ꯫ ꯐꯧꯁꯨꯡ ꯀꯩ ꯈꯨꯗꯤꯡꯒꯤ ꯈꯣꯝꯒꯠꯂꯦ꯫ ꯕꯣꯔ ꯁꯥꯍꯦꯕꯅ ꯃꯃꯥ ꯁꯤꯖꯒꯤ ꯁꯪꯒꯥꯏꯗ ꯂꯩꯌꯦ꯫ ꯃꯩꯇꯩꯒꯤ ꯅꯤꯡꯊꯧꯗꯤ ꯕꯣꯔ ꯁꯥꯍꯦꯕꯅ ꯑꯣꯏꯌꯦ꯫ ꯑꯦꯁꯤꯌꯥꯒꯤ ꯖꯄꯥꯟ ꯌꯥꯎꯅ ꯅꯣꯡꯆꯨꯞꯀꯤ ꯂꯩꯕꯥꯛꯁꯤꯡꯅ ꯂꯣꯏꯂꯝ ꯁꯟꯗꯣꯛꯄꯒꯤ ꯂꯝꯖꯦꯟ ꯇꯥꯟꯅꯔꯛꯄ ꯃꯇꯝꯗ, ꯑꯦꯁꯤꯌꯥꯒꯤ ꯂꯩꯕꯥꯛ ꯀꯌꯥꯕꯨ ꯕ꯭ꯔꯤꯇꯤꯁꯀꯤ ꯂꯣꯏ ꯂꯩꯉꯥꯛ ꯃꯈꯥꯗ ꯊꯝꯕꯒꯤ ꯁꯔꯨꯛ ꯑꯃ ꯑꯣꯏꯅ ꯏꯟꯗꯤꯌꯥꯗꯁꯨ ꯌꯧꯔꯛꯈꯤ꯫ ꯃꯇꯧ ꯑꯁꯨꯝꯅ ꯃꯅꯤꯄꯨꯔꯒꯤ ꯂꯩꯃꯥꯏꯗꯁꯨ ꯕ꯭ꯔꯤꯇꯤꯁꯅ ꯈꯣꯡꯗꯥꯔꯛꯇꯨꯅ ꯂꯣꯏ ꯂꯩꯉꯥꯛꯀꯤ ꯃꯔꯨ ꯍꯨꯟꯕ ꯍꯧꯔꯛꯈꯤꯕꯅꯤ꯫ ꯑꯍꯥꯟꯕ ꯑꯦꯡꯂꯣ ꯕ꯭ꯔꯃꯤꯁ ꯋꯥꯔ, 1824-26ꯀꯤ ꯃꯇꯨꯡꯗꯒꯤ ꯕ꯭ꯔꯤꯇꯤꯁꯀꯤ ꯃꯤꯠꯌꯦꯡ ꯆꯪꯕ ꯍꯧꯔꯛꯈ꯭ꯔꯦ ꯍꯥꯏꯕ ꯌꯥꯏ꯫ ꯃꯇꯨꯡ ꯇꯥꯔꯛꯄꯗ ꯂꯥꯏꯕꯛ ꯊꯤꯔꯕ ꯊꯧꯗꯣꯛꯁꯤꯡ ꯍꯥꯏꯕꯗꯤ ꯀꯕꯣ ꯇꯝꯄꯥꯛ ꯃ꯭ꯌꯥꯟꯃꯥꯔꯗ ꯄꯤꯊꯣꯛꯈꯤꯕ, ꯀꯣꯅꯨꯡ ꯂꯥꯜꯍꯧ, ꯑꯦꯡꯂꯣ ꯃꯅꯤꯄꯨꯔꯤ ꯋꯥꯔ, ꯃꯅꯤꯄꯨꯔꯒꯤ ꯅꯤꯡꯇꯝ ꯅꯨꯃꯤꯠ ꯇꯥꯕꯅꯆꯤꯡꯕ ꯀꯌꯥ ꯃꯔꯤ ꯃꯔꯤ ꯏꯟꯅꯗꯨꯅ ꯂꯥꯛꯈꯤꯕꯅꯤ꯫ ꯃꯤꯆꯪ ꯈꯣꯝꯅꯕ, ꯄꯨꯛꯆꯦꯜ ꯈꯣꯏꯖꯦꯜ ꯇꯤꯟꯅꯗꯕ ꯀꯌꯥ ꯑꯁꯤꯅ ꯃꯔꯝ ꯑꯣꯏꯗꯨꯅ ꯃꯩꯗꯤꯡꯉꯨ ꯁꯨꯔꯆꯟꯗ꯭ꯔ 1886ꯇꯒꯤ 90ꯒꯤ ꯃꯊꯛꯇ ꯃꯅꯥꯎ ꯏꯕꯨꯡꯉꯣ ꯁꯦꯅꯥꯄꯇꯤꯅ ꯂꯨꯆꯤꯡꯗꯨꯅ ꯃꯃꯥ ꯇꯤꯟꯅꯗꯕ ꯅꯤꯡꯊꯧ ꯃꯆꯥꯁꯤꯡꯅ ꯂꯥꯟ ꯍꯧꯔꯛꯄꯗꯒꯤ ꯃꯩꯗꯤꯡꯉꯨ ꯁꯨꯔꯆꯟꯗ꯭ꯔ ꯐꯝꯕꯥꯜ ꯊꯥꯗꯣꯛꯇꯨꯅ ꯕ꯭ꯔꯤꯇꯤꯁ ꯄꯣꯂꯤꯇꯤꯀꯦꯜ ꯑꯦꯖꯦꯟꯠꯀꯤ ꯔꯦꯁꯤꯗꯦꯟꯁꯤꯗ ꯆꯪꯖꯐꯝ ꯂꯧꯈꯤꯕ ꯃꯇꯨꯡꯗ ꯃꯅꯤꯄꯨꯔ ꯊꯥꯗꯣꯛꯇꯨꯅ ꯆꯠꯈꯤꯕꯒ ꯂꯣꯏꯅꯅ ꯑꯃꯝꯕ ꯇꯥꯡꯀꯛ ꯑꯃ ꯂꯥꯛꯅꯅꯕꯒꯤ ꯂꯝꯕꯤ ꯌꯥꯠꯄ ꯍꯧꯈꯤ꯫ ꯀꯣꯅꯨꯡ ꯂꯥꯜꯍꯧꯒꯤ ꯃꯇꯥꯡꯗ ꯆꯩꯊꯥꯔꯣꯜ ꯀꯨꯝꯕꯥꯕꯗ ꯑꯁꯨꯝꯅ ꯏꯔꯤ: 7ꯅꯤ ꯂꯪꯃꯥꯏꯖꯤꯡꯒꯤ ꯑꯍꯤꯡ ꯅꯣꯡꯌꯥꯏ ꯃꯇꯨꯡ ꯄꯨꯡ 6ꯇ ꯁꯤꯔꯤ ꯃꯅꯥꯎ ꯏꯕꯨꯡꯉꯣ ꯀꯣꯏꯔꯦꯡ ꯁꯦꯅꯥꯄꯇꯤꯒ ꯑꯍꯨꯝ ꯃꯥ ꯃꯥꯒꯤ ꯈꯨꯠ ꯄꯨꯗꯨꯅ ꯃꯆꯤꯟ ꯃꯅꯥꯎ ꯑꯍꯨꯝꯅ ꯀꯣꯅꯨꯡ ꯊꯨꯒꯥꯏꯌꯦ꯫ ꯁ꯭ꯔꯤ ꯃꯌꯥꯝꯕꯨꯡ ꯃꯍꯥꯔꯥꯖ ꯁꯨꯔꯆꯟꯗ꯭ꯔ ꯀꯧꯕ ꯆꯤꯡꯂꯦꯟ ꯂꯥꯟꯊꯥꯕꯗꯤ ꯁꯥꯍꯦꯕꯀꯤ ꯕꯪꯂꯥꯗ ꯆꯪꯈꯤꯌꯦ꯫ ꯑꯁꯨꯝꯅ ꯁꯦꯞꯇꯦꯝꯕꯔ 21, 1980ꯒꯤ ꯀꯣꯅꯨꯡ ꯂꯥꯜꯍꯧ ꯑꯁꯤꯒꯤ ꯃꯇꯨꯡꯗ ꯃꯩꯗꯤꯡꯉꯨ ꯁꯨꯔꯆꯟꯗ꯭ꯔ 1980ꯗꯒꯤ 81 ꯐꯝꯕꯥꯜꯗ ꯀꯥꯈꯤ꯫ ꯂꯥꯏꯕꯛ ꯊꯤꯕꯗꯤ ꯏꯃꯨꯡ ꯃꯅꯨꯡꯒꯤ ꯋꯥꯊꯣꯛꯇ ꯕ꯭ꯔꯤꯇꯤꯁꯅ ꯀꯛꯁꯥꯕꯤ ꯁꯥꯗꯨꯅ ꯈꯨꯠ ꯊꯤꯡꯖꯤꯟꯕ ꯍꯧꯔꯛꯈꯤꯕꯅꯤ꯫ ꯃꯗꯨꯅ ꯃꯔꯝ ꯑꯣꯏꯔꯒ ꯏꯃꯨ ꯅꯥꯏꯃꯨ ꯇꯥꯅꯕꯒꯤ ꯊꯧꯗꯣꯛ ꯊꯣꯛꯈꯤ꯫ ꯄꯨꯝꯅꯃꯛ ꯑꯗꯨꯒꯤ ꯈꯨꯗꯣꯡꯆꯥꯕ ꯂꯧꯗꯨꯅ ꯕ꯭ꯔꯤꯇꯤꯁꯅ ꯃꯅꯤꯄꯨꯔꯒꯤ ꯃꯥꯌꯣꯛꯇ ꯃꯥꯏꯀꯩ ꯑꯍꯨꯝꯗ, ꯍꯥꯏꯕꯗꯤ ꯀꯣꯍꯤꯃꯥ, ꯁꯤꯜꯆꯔ ꯑꯃꯁꯨꯡ ꯇꯥꯃꯨꯗꯒꯤ ꯂꯥꯟꯃꯤ ꯊꯥꯖꯤꯜꯂꯛꯇꯨꯅ ꯂꯥꯟꯗꯥꯔꯛꯈꯤ꯫ ꯍꯥꯏꯔꯤꯕ ꯂꯥꯟ ꯑꯁꯤꯗ ꯊꯧꯅꯥ ꯐꯅ ꯃꯥꯌꯣꯡ ꯌꯥꯗꯨꯅ ꯃꯥꯌꯣꯛꯅꯕ ꯂꯥꯟꯐꯝꯗ ꯊꯋꯥꯏ ꯀꯠꯈꯤꯕ ꯃꯃꯥ ꯅꯤꯡꯕ ꯑꯊꯧꯕ ꯀꯌꯥꯒꯤ ꯃꯅꯨꯡꯗ ꯄꯣꯏꯂꯥ ꯋꯥꯡꯈꯩ ꯃꯩꯔꯥꯕꯒꯤ ꯃꯃꯤꯡ ꯄꯨꯋꯥꯔꯤꯒꯤ ꯂꯩꯃꯥꯏꯗ ꯃꯌꯦꯛ ꯂꯥꯅ ꯏꯗꯨꯅ ꯊꯝꯂꯤ꯫ ꯃꯍꯥꯛ ꯈꯥꯒꯦꯝꯄꯜꯂꯤ ꯄꯤꯁꯨꯝ ꯑꯣꯏꯅꯥꯝ ꯂꯩꯀꯥꯏ, ꯏꯝꯐꯥꯜꯗ ꯄꯣꯛꯈꯤ꯫ ꯑꯄꯣꯛꯄ ꯑꯃꯁꯨꯡ ꯑꯄꯣꯛꯄꯤꯒꯤ ꯃꯃꯤꯡꯗꯤ ꯃꯊꯪꯁꯤꯠꯅ ꯋꯥꯡꯈꯩꯃꯌꯨꯝ ꯈꯦꯇ꯭ꯔꯤ ꯈꯦꯗꯥꯖꯤ ꯑꯃꯁꯨꯡ ꯊꯤꯡꯕꯥꯏꯖꯝ ꯅꯤꯉꯣꯜ ꯋꯥꯡꯈꯩꯃꯌꯨꯝ ꯑꯣꯡꯕꯤ ꯀꯨꯟꯗꯁꯣꯔꯤꯅꯤ꯫ ꯑꯉꯥꯡ ꯑꯣꯏꯔꯤꯉꯩ ꯃꯇꯝꯗꯒꯤ ꯍꯧꯅ ꯃꯤꯅ ꯂꯥꯛꯆꯕ ꯌꯥꯗꯕ ꯃꯇꯤꯡ ꯃꯊꯧꯅꯥ ꯂꯩꯕ ꯂꯤꯡꯖꯦꯜ ꯈꯥꯕ ꯃꯤꯁꯛ ꯑꯃ ꯑꯣꯏꯔꯛꯈꯤꯕꯒ ꯂꯣꯏꯅꯅ ꯊꯥꯡ ꯇꯥꯒꯤ ꯑꯣꯖꯥ ꯂꯣꯡꯖꯥꯝꯕ ꯂꯣꯃꯥ, ꯔꯣꯃꯥ ꯀꯩꯁꯥꯝꯊꯣꯡꯗ ꯂꯩꯕꯒꯤ ꯃꯐꯝꯗꯒꯤ ꯊꯥꯡꯒꯤ ꯃꯍꯩ ꯐꯪꯕ ꯉꯝꯖꯈꯤ꯫ ꯃꯇꯝꯒꯤ ꯃꯇꯨꯡ ꯏꯟꯅ ꯍꯋꯥꯏꯕꯝ ꯅꯤꯉꯣꯜ ꯇꯣꯅꯨꯒ ꯄꯨꯟꯁꯤ ꯂꯩꯄꯨꯟ ꯁꯦꯝꯗꯨꯅ ꯆꯥꯎꯕꯜ ꯑꯃꯁꯨꯡ ꯇꯣꯝꯕ ꯍꯥꯏꯅ ꯃꯤꯡꯊꯣꯟꯕ ꯃꯄꯥꯔꯤ ꯑꯅꯤ ꯐꯪꯖꯈꯤ꯫ ꯃꯁꯥꯒꯤ ꯆꯍꯤ 30 ꯁꯨꯗ꯭ꯔꯤꯉꯩ ꯃꯇꯝꯗꯒꯤ ꯍꯧꯅ ꯂꯩꯕꯥꯛꯀꯤ ꯐꯝꯅꯥꯏꯕ ꯑꯣꯏꯕ ꯉꯝꯈꯤꯕ ꯑꯇꯥꯡꯕ ꯃꯤꯁꯛ ꯑꯃꯅꯤ꯫ ꯃꯍꯥꯛꯀꯤ ꯃꯇꯤꯛ ꯃꯒꯨꯟ ꯃꯊꯧꯅꯥ ꯑꯗꯨꯕꯨ ꯃꯩꯗꯤꯡꯉꯨ ꯆꯟꯗ꯭ꯔꯀꯤꯔꯇꯤꯅ ꯁꯛꯈꯪꯕꯤꯈꯤ꯫ ꯃꯗꯨꯗꯁꯨ ꯅꯠꯇꯅ ꯃꯩꯗꯤꯡꯉꯨ ꯁꯨꯔꯆꯟꯗ꯭ꯔꯅꯁꯨ ꯃꯅꯥ ꯃꯊꯨꯝ ꯄꯤꯕꯤꯈꯤ꯫ ꯉꯁꯤ ꯃꯅꯤꯄꯨꯔꯒꯤ ꯄꯨꯋꯥꯔꯤꯗ ꯋꯥꯡꯈꯩ ꯃꯩꯔꯥꯕ ꯄꯣꯏꯂꯥꯅ ꯃꯔꯨꯑꯣꯏꯕ ꯃꯐꯝ ꯑꯃ ꯀꯟꯗꯨꯅ ꯊꯝꯂꯤꯕ ꯑꯁꯦ ꯃꯍꯥꯛꯅ ꯃꯔꯩꯕꯥꯛꯀꯤ ꯅꯤꯡꯇꯝꯕ ꯉꯥꯛꯅꯕ ꯍꯣꯠꯅꯕꯗ ꯊꯋꯥꯏꯅ ꯄꯣꯟꯊꯥ ꯑꯣꯏꯗꯨꯅ ꯅꯤꯡꯍꯟꯅꯕ ꯂꯩꯇꯅ ꯂꯧꯈꯤꯕ ꯊꯧꯗꯥꯡ ꯑꯗꯨꯅꯅꯤ꯫ ꯑꯦꯡꯂꯣ ꯃꯅꯤꯄꯨꯔꯤ ꯋꯥꯔ 1891ꯒꯤ ꯂꯥꯟꯐꯝꯗ ꯇꯥꯃꯨꯗꯒꯤ ꯊꯥꯖꯤꯜꯂꯛꯈꯤꯕ ꯕ꯭ꯔꯤꯇꯤꯁ ꯐꯣꯔꯁꯀ ꯂꯥꯟꯊꯦꯡꯅꯕꯗ ꯀꯛꯆꯤꯡꯒꯤ ꯃꯅꯥꯎꯆꯤꯡꯒꯤ ꯂꯥꯟꯐꯝꯗ ꯃꯥꯒꯤ ꯈꯣꯡꯂꯣꯏ ꯂꯥꯟꯃꯤ 20 ꯂꯣꯝꯒ ꯃꯊ꯭ꯋꯥꯏ ꯀꯠꯈꯤꯕꯅꯤ꯫ ꯑꯦꯄ꯭ꯔꯤꯜ ꯇꯥꯡ 17, 1891ꯗ ꯃꯅꯤꯄꯨꯔꯒꯤ ꯂꯝꯈꯩꯗ ꯌꯧꯔꯛꯈꯤꯕ ꯇꯥꯃꯨ ꯀꯥꯡꯕꯨꯒꯤ ꯄꯥꯏꯑꯣꯅꯤꯌꯔ ꯀꯣꯂꯝꯒ ꯂꯥꯟ ꯄꯥꯅꯅꯕꯒꯤꯗꯃꯛ ꯃꯩꯗꯤꯡꯉꯨ ꯀꯨꯜꯆꯟꯗ꯭ꯔꯒꯤ ꯌꯥꯊꯪ ꯃꯇꯨꯡ ꯏꯟꯅ ꯀꯛꯆꯤꯡ ꯄꯂꯦꯜꯂꯣꯝꯗ ꯂꯥꯟ ꯆꯠꯅꯅꯕ ꯁꯦꯝ ꯁꯥꯈꯤ꯫ ꯃꯇꯥꯡ ꯑꯁꯤꯕꯨ ꯆꯩꯊꯥꯔꯣꯜ ꯀꯨꯝꯕꯥꯕꯗ ꯁꯨꯝꯅ ꯏꯔꯤ: "ꯋꯥꯡꯈꯩ ꯄꯣꯏꯂꯥ, ꯅꯪꯅꯆꯤꯡꯕ ꯀꯛꯆꯤꯡ ꯄꯂꯦꯟꯗ ꯆꯠꯂꯣ꯫ ꯑꯍꯤꯡ ꯅꯣꯡꯌꯥꯏꯗ ꯂꯥꯟ ꯆꯠꯍꯜꯂꯤ꯫ ꯃꯇꯧ ꯑꯁꯨꯝꯅ ꯑꯔꯣꯟꯕ ꯊꯧꯔꯥꯡ ꯇꯧꯗꯨꯅ ꯑꯔꯣꯟꯕ ꯂꯝꯕꯤꯗ ꯀꯛꯆꯤꯡ ꯐꯥꯎꯔꯒ ꯄꯂꯦꯟꯗ ꯂꯥꯟ ꯆꯪꯅꯅꯕ ꯌꯥꯊꯪ ꯐꯪꯕꯗꯒꯤ ꯑꯦꯄ꯭ꯔꯤꯜꯒꯤ ꯇꯥꯡ 20ꯒꯤ ꯑꯍꯤꯡ ꯅꯣꯡꯌꯥꯏꯗ ꯃꯥꯒꯤ ꯈꯣꯡꯂꯣꯏꯁꯤꯡꯒ ꯂꯥꯟ ꯆꯠꯈꯤ꯫ ꯃꯊꯪ ꯅꯨꯃꯤꯠꯇ ꯊꯧꯕꯥꯜꯗ ꯊꯨꯡꯈꯤꯕꯒ ꯂꯣꯏꯅꯅ ꯑꯍꯤꯡ ꯅꯣꯡꯌꯥꯏꯗꯒꯤ ꯊꯧꯕꯥꯜ ꯑꯊꯣꯛꯄꯝ, ꯈꯥꯉꯕꯣꯛ ꯈꯨꯟꯖꯥꯎ, ꯃꯣꯏꯔꯥꯡ ꯄꯜꯂꯤ, ꯇꯦꯟꯊꯥ, ꯊꯝꯕꯥꯜ ꯆꯤꯡꯌꯥ, ꯃꯥꯟꯇꯛꯅꯆꯤꯡꯕ ꯃꯊꯪ ꯃꯊꯪ ꯐꯥꯎꯗꯨꯅ ꯂꯥꯛꯂꯒ ꯁꯦꯛꯃꯥꯏ ꯇꯨꯔꯦꯜ ꯂꯥꯟꯊꯣꯛꯂꯒ ꯀꯨꯝꯅꯥꯡ ꯄꯥꯠ ꯌꯧꯔꯛꯄꯒ ꯂꯣꯏꯅꯅ ꯀꯛꯆꯤꯡꯒꯤ ꯃꯅꯥꯎꯁꯤꯡꯗ ꯇꯦꯡꯒꯣꯜ ꯁꯥꯗꯨꯅ ꯑꯦꯄ꯭ꯔꯤꯜ 22ꯒꯤ ꯑꯌꯨꯛꯇꯒꯤ ꯂꯩꯈꯤ꯫ ꯍꯥꯏꯔꯤꯕ ꯃꯐꯝ ꯑꯗꯨꯗ ꯄꯂꯦꯟꯗꯒꯤ ꯊꯥꯖꯤꯜꯂꯛꯈꯤꯕ ꯃꯦꯖꯔ ꯂꯦꯁꯂꯤꯅ ꯂꯨꯆꯤꯡꯕ ꯕ꯭ꯔꯤꯇꯤꯁ ꯁꯒꯣꯜ ꯂꯥꯟꯃꯤ 150ꯔꯣꯝꯒ ꯋꯥꯡꯈꯩ ꯃꯩꯔꯥꯕ ꯄꯣꯏꯂꯥꯒꯤ ꯀꯥꯡꯕꯨꯒ ꯌꯥꯝꯅ ꯀꯟꯅ ꯈꯨꯠ ꯊꯣꯛꯅꯈꯤ꯫ ꯍꯥꯏꯔꯤꯕ ꯑꯦꯄ꯭ꯔꯤꯜ 23ꯗ ꯁꯣꯛꯅꯈꯤꯕ ꯀꯛꯆꯤꯡ ꯃꯅꯥꯎꯁꯤꯡꯒꯤ ꯑꯀꯟꯕ ꯂꯥꯟꯐꯝ ꯑꯗꯨꯗ ꯃꯩꯔꯥꯕ ꯌꯥꯎꯅ ꯑꯊꯧꯕ 20ꯂꯣꯝ ꯃꯔꯩꯕꯥꯛꯀꯤ ꯅꯤꯡꯇꯝꯕ ꯉꯥꯛꯅꯅꯕꯒꯤꯗꯃꯛ ꯊꯋꯥꯏꯅ ꯄꯣꯟꯊꯥ ꯑꯣꯏꯈꯤ꯫ ꯊꯧꯗꯣꯛ ꯑꯁꯤꯒꯤ ꯃꯇꯥꯡꯕꯨ ꯆꯩꯊꯥꯔꯣꯜ ꯀꯨꯝꯕꯥꯕꯗ ꯑꯁꯨꯝꯅ ꯏꯔꯤ: "ꯋꯥꯡꯈꯩ ꯄꯣꯏꯂꯥꯅ ꯆꯤꯡꯖꯤꯟꯗ ꯇꯦꯡꯒꯣꯜ ꯄꯨꯗꯨꯅ ꯆꯪꯈꯤꯗꯨꯅ ꯁꯥꯍꯦꯕꯀꯤ ꯇꯦꯡꯒꯣꯜꯗꯤ ꯀꯗꯥꯏꯗꯅꯣ ꯍꯪꯕꯕꯨ ꯀꯛꯆꯤꯡꯅ ꯆꯤꯡꯗ ꯂꯩꯕ ꯑꯁꯤꯅꯦ ꯍꯥꯏꯔꯕꯒꯤ ꯈꯨꯜꯂꯛꯇꯒꯤ ꯁꯥꯍꯦꯕ ꯁꯤꯐꯥꯏ ꯊꯨꯞꯂꯝꯗꯨꯅ ꯈꯨꯟ ꯍꯧꯗꯨꯅ ꯅꯣꯡꯃꯩ ꯀꯥꯞꯂꯝꯃꯦ꯫ ꯋꯥꯡꯈꯩ ꯄꯣꯏꯂꯥꯅꯆꯤꯡꯕ ꯅꯨꯄꯥ 30 ꯃꯔꯨꯝꯒ ꯈꯨꯠ ꯐꯪꯅ ꯌꯥꯅꯔꯦ꯫ ꯋꯥꯡꯈꯩ ꯄꯣꯏꯂꯥꯅꯆꯤꯡꯕ ꯃꯤ 20 ꯁꯤꯌꯦ꯫ ꯑꯇꯩ ꯑꯌꯥꯝꯕꯗꯤ ꯆꯦꯟꯈꯤꯌꯦ꯫" ꯑꯁꯤꯒꯨꯝꯂꯕ ꯃꯅꯤꯄꯨꯔꯒꯤ ꯄꯨꯋꯥꯔꯤꯒ ꯊꯥꯗꯣꯛꯅꯕ ꯌꯥꯗ꯭ꯔꯕ ꯃꯅꯥꯎꯆꯤꯡ ꯍꯥꯏꯔꯒ ꯈꯪꯅꯕ ꯆꯤꯡ ꯑꯁꯦ ꯀꯛꯆꯤꯡ ꯀꯩꯊꯦꯜꯗꯒꯤ ꯀꯤꯂꯣꯃꯤꯇꯔ 1.5ꯔꯣꯝ ꯃꯈꯥꯔꯣꯝꯗ ꯆꯠꯂꯒ ꯂꯩꯕ ꯃꯐꯝ ꯑꯃꯅꯤ꯫ ꯕ꯭ꯔꯍꯃꯥ ꯁꯨꯒꯨꯅꯨ ꯔꯣꯗꯀꯤ ꯈꯥꯔꯣꯝꯗ ꯂꯝꯕꯤ ꯑꯁꯤꯒ ꯌꯥꯝ ꯅꯛꯅꯅ ꯂꯩ꯫ ꯆꯤꯡ ꯑꯁꯤꯒꯤ ꯆꯤꯡꯈꯣꯡꯗ ꯂꯩꯔꯤꯕ ꯆꯨꯝꯅꯥꯡ ꯄꯥꯠ ꯑꯁꯤꯁꯨ ꯑꯌꯥꯝꯕ ꯁꯔꯨꯛ ꯅꯣꯡꯃ ꯅꯣꯡꯃꯒꯤ ꯐꯨꯟꯖꯤꯜꯂꯛꯂꯤ꯫ ꯃꯇꯧ ꯑꯁꯨꯝꯅ 19ꯁꯨꯕ ꯆꯍꯤꯆꯥꯗ ꯁꯣꯛꯅꯈꯤꯕ ꯃꯅꯤꯄꯨꯔꯒꯤ ꯅꯤꯡꯇꯝ ꯂꯥꯟꯒꯤ ꯃꯔꯨꯑꯣꯏꯕ ꯃꯐꯝ ꯑꯁꯤꯕꯨ ꯍꯤꯁꯇꯣꯔꯤꯀꯦꯜ ꯁꯥꯏꯠ ꯑꯃ ꯑꯣꯏꯅ ꯆꯦꯛꯁꯤꯟꯅ ꯃꯥꯡꯍꯟ ꯇꯥꯛꯍꯟꯕ ꯇꯧꯗꯅ ꯉꯥꯛ ꯁꯦꯟꯗꯨꯅ ꯊꯝꯅꯅꯕꯒꯤꯗꯃꯛ ꯂꯝꯗꯝ ꯑꯁꯤꯒꯤ ꯑꯈꯪ ꯑꯍꯩ ꯀꯌꯥꯅ ꯂꯦꯞꯄ ꯂꯩꯇꯅ ꯍꯣꯠꯅꯗꯨꯅ ꯂꯥꯛꯂꯤ꯫ ꯑꯔꯣꯏꯕꯗ ꯅꯕꯗꯤꯞꯇ ꯃꯩꯗꯤꯡꯉꯨ ꯆꯧꯔꯖꯤꯠꯅ ꯁ꯭ꯔꯤ ꯁ꯭ꯔꯤ ꯑꯅꯨꯄ꯭ꯔꯚꯨꯒꯤ ꯏꯔꯥꯠ ꯊꯧꯒꯜ ꯃꯈꯥ ꯆꯠꯊꯍꯧꯕꯒꯤ ꯃꯇꯥꯡ ꯑꯃꯨꯛ ꯇꯥꯃꯤꯟꯅꯁꯤ꯫ ꯃꯩꯗꯤꯡꯉꯨ ꯆꯤꯡꯊꯪꯈꯣꯝꯕꯅ ꯆꯤꯉꯥꯈꯝ ꯆꯅꯨ ꯁꯣꯛꯄ ꯎꯉꯝꯕꯤ ꯗꯦꯕꯍꯨꯇꯤ ꯄꯥꯟꯅꯗꯨꯅ ꯑꯍꯥꯟꯕꯗ ꯍꯦꯝꯆꯟꯗ꯭ꯔ, ꯑꯅꯤꯁꯨꯕꯗ ꯕꯤꯝꯚꯥꯇꯤ, ꯑꯍꯨꯝꯁꯨꯕꯗ ꯆꯧꯔꯖꯤꯠ ꯄꯣꯛꯏ꯫ ꯃꯩꯗꯤꯡꯉꯨ ꯆꯧꯔꯖꯤꯠ ꯀꯨꯝꯖꯥ 1782ꯒꯤ ꯐꯥꯏꯔꯦꯟꯒꯤ 13ꯅꯤ ꯄꯥꯟꯕ ꯁꯒꯣꯜꯁꯦꯜ ꯅꯨꯃꯤꯠꯇ ꯄꯣꯛꯈꯤ꯫ ꯃꯩꯗꯤꯡꯉꯨ ꯂꯥꯕꯩꯅ ꯆꯟꯗ꯭ꯔꯅ ꯄꯥꯜꯂꯤꯉꯩ 1798ꯗꯒꯤ 1800 ꯃꯇꯝ ꯑꯗꯨꯗ ꯃꯄꯥꯕꯨꯡ ꯆꯤꯡꯊꯪꯈꯣꯝꯕ ꯕꯩꯒꯆꯟꯗ꯭ꯔꯅ ꯂꯩꯈꯤꯗꯕꯒꯤ ꯎꯠ ꯁꯔꯨ ꯄꯨꯗꯨꯅ ꯕ꯭ꯔꯤꯟꯗꯥꯕꯟꯗ ꯆꯠꯂꯨꯔꯕꯒꯤ ꯃꯇꯨꯡ ꯀꯨꯝꯖꯥ 1799ꯒꯤ ꯂꯝꯗꯥꯒꯤ 16ꯅꯤ ꯄꯥꯟꯕ ꯅꯨꯃꯤꯠꯇ ꯃꯅꯤꯄꯨꯔꯗ ꯊꯨꯡꯂꯈꯤ꯫ ꯃꯩꯗꯤꯡꯉꯨ ꯂꯥꯕꯩꯅ ꯆꯟꯗ꯭ꯔꯅ ꯀꯨꯝꯖꯥ 1800ꯒꯤ ꯍꯤꯌꯥꯡꯒꯩꯒꯤ 27ꯅꯤ ꯄꯥꯟꯕ ꯅꯨꯃꯤꯠꯇ ꯂꯩꯈꯤꯗꯕꯒ ꯃꯅꯥꯎ ꯏꯕꯨꯡꯉꯣ ꯃꯙꯨꯆꯟꯗ꯭ꯔꯅ ꯑꯃꯨꯛ ꯅꯤꯡꯊꯧ ꯐꯝꯕꯥꯜ ꯀꯥꯈꯤ꯫ ꯃꯩꯗꯤꯡꯉꯨ ꯃꯙꯨꯆꯟꯗ꯭ꯔꯅ ꯆꯍꯤ 3ꯃꯨꯛ ꯅꯤꯡꯊꯧ ꯑꯣꯏꯔꯕ ꯃꯇꯨꯡꯗ ꯃꯩꯗꯤꯡꯉꯨ ꯆꯥꯎꯔꯖꯤꯠꯅ ꯑꯃꯨꯛ ꯀꯨꯝꯖꯥ 1803ꯗ ꯐꯥꯏꯔꯦꯟꯒꯤ 9ꯅꯤ ꯄꯥꯟꯕ ꯅꯨꯃꯤꯠꯇ ꯃꯁꯥꯒꯤ ꯆꯍꯤ 27 ꯁꯨꯔꯛꯄꯗ ꯐꯥꯂꯣꯛ ꯋꯥꯏꯔꯪ ꯄꯥꯝꯍꯩꯕ ꯍꯥꯏꯅ ꯃꯤꯡꯊꯣꯟꯗꯨꯅ ꯐꯝꯕꯥꯜ ꯀꯥꯈꯤ꯫ ꯆꯥꯎꯔꯖꯤꯠꯅ ꯐꯝꯕꯥꯜꯗ ꯆꯍꯤ 10 ꯁꯨꯔꯛꯄꯗ ꯃꯅꯥꯎ ꯏꯕꯨꯡꯉꯣ ꯃꯥꯔꯖꯤꯠꯅ ꯅꯤꯡꯊꯧ ꯑꯃꯨꯛ ꯈꯨꯕꯝ ꯃꯨꯟꯈꯤꯗꯨꯅ ꯀꯨꯝꯖꯥ 1813ꯒꯤ ꯂꯝꯗꯥꯒꯤ 17ꯅꯤ ꯄꯥꯟꯕꯗ ꯅꯣꯡꯄꯣꯛ ꯋꯥꯏꯔꯪ ꯄꯥꯝꯍꯩꯕ ꯍꯥꯏꯅ ꯃꯤꯡꯊꯣꯟꯗꯨꯅ ꯃꯩꯇ꯭ꯔꯕꯥꯛꯀꯤ ꯐꯝꯕꯥꯜ ꯀꯥꯈꯤ꯫ ꯃꯇꯝ ꯑꯗꯨꯗ ꯃꯩꯗꯤꯡꯉꯨ ꯆꯥꯎꯔꯖꯤꯠꯅ ꯀꯁꯥꯔꯒꯤ ꯅꯤꯡꯊꯧ ꯒꯣꯕꯤꯟꯗꯆꯟꯗ꯭ꯔ ꯅꯥꯔꯥꯌꯟꯒꯤ ꯃꯇꯦꯡ ꯂꯧꯅꯅꯕ ꯃꯌꯥꯡ ꯂꯩꯕꯥꯛ ꯀꯁꯥꯔ, ꯗꯤꯃꯥꯁꯥ ꯍꯤꯔꯝꯕ ꯗꯦꯁ ꯍꯥꯏꯅꯁꯨ ꯈꯪꯅꯕꯅꯤ, ꯃꯐꯝ ꯑꯁꯤꯗ ꯆꯪꯈꯤꯔꯝꯃꯤ꯫ ꯂꯥꯏꯕꯛ ꯊꯤꯕꯗꯤ ꯃꯩꯗꯤꯡꯉꯨ ꯆꯥꯎꯔꯖꯤꯠꯅ ꯀꯁꯥꯔꯒꯤ ꯂꯩꯃꯔꯦꯝꯕꯤ ꯏꯟꯗꯨꯄ꯭ꯔꯚꯥꯒꯤ ꯊꯧꯏꯟꯁꯤꯟꯗꯒꯤ ꯀꯁꯥꯔꯤ ꯅꯤꯡꯊꯧꯗꯒꯤ ꯃꯇꯦꯡ ꯑꯃꯠꯇ ꯐꯪꯈꯤꯗꯦ꯫ ꯑꯗꯨꯗꯒꯤ ꯃꯩꯗꯤꯡꯉꯨ ꯆꯥꯎꯔꯖꯤꯠꯅ ꯀꯁꯥꯔꯒꯤ ꯀꯣꯅꯨꯡ ꯈꯥꯁꯄꯨꯔꯗꯒꯤ ꯆꯠꯈꯤꯗꯨꯅ ꯖꯌꯟꯇꯤꯌꯥ ꯆꯤꯡꯗ ꯂꯥꯜꯍꯧꯕ ꯑꯣꯏꯅ ꯂꯩꯔꯤꯕ ꯇꯨꯂꯥꯔꯥꯝ ꯀꯁꯥꯔꯤꯒꯤ ꯑꯔꯣꯟꯕ ꯂꯥꯟꯁꯪ ꯂꯥꯟꯗꯝꯁꯪꯗ ꯆꯪꯖꯐꯝ ꯂꯧꯗꯨꯅ ꯈꯨꯗꯣꯡꯆꯥꯕ ꯌꯦꯡꯗꯨꯅ ꯂꯩꯈꯤ꯫ ꯑꯗꯨꯗꯒꯤꯗꯤ ꯆꯥꯎꯔꯖꯤꯠꯅ ꯃꯍꯥꯛꯀꯤ ꯃꯥꯡꯈꯤꯕ ꯅꯤꯡꯊꯧ ꯈꯨꯕꯝ ꯍꯟꯖꯤꯟꯅꯅꯕꯒꯤꯗꯃꯛꯇ ꯀꯜꯀꯇꯥꯗ ꯆꯠꯅꯅꯕꯒꯤꯗꯃꯛ ꯈ꯭ꯔꯤꯁꯇ 1815ꯒꯤ ꯖꯨꯂꯥꯏ ꯊꯥꯗ ꯅꯕꯗꯤꯞꯇ ꯂꯩꯔꯤꯕ ꯃꯆꯦꯝ ꯁꯤꯖ ꯕꯤꯝꯚꯥꯇꯤ ꯁꯤꯖ ꯂꯥꯏꯌꯣꯡꯕꯤꯒꯤ ꯂꯩꯐꯝ ꯃꯥꯂꯁꯄꯔꯥꯗ ꯊꯨꯡꯈꯤ꯫ ꯃꯐꯝ ꯑꯗꯨꯗ ꯑꯃꯨꯛꯁꯨ ꯀ꯭ꯔꯤꯁꯅꯅꯒꯔꯒꯤ ꯅꯤꯡꯊꯧꯅ ꯒꯧꯔ ꯁꯝꯄ꯭ꯔꯗꯥꯏꯒꯤ ꯂꯥꯏꯁꯤꯡꯒꯤ ꯃꯨꯔꯇꯤꯁꯤꯡ ꯁ꯭ꯔꯤ ꯁ꯭ꯔꯤ ꯅꯕꯗꯤꯞ ꯆꯟꯗ꯭ꯔ ꯑꯃꯁꯨꯡ ꯁ꯭ꯔꯤ ꯁ꯭ꯔꯤ ꯑꯅꯨꯄ꯭ꯔꯚꯨ ꯐꯣꯡꯅ ꯂꯥꯠꯄꯁꯨ ꯈ꯭ꯔꯤꯁꯇ 1803 ꯑꯗꯨꯋꯥꯏꯗꯒꯤ ꯑꯊꯤꯡꯕ ꯊꯝꯈꯤꯕꯒꯤ ꯏ-ꯄꯥꯎꯁꯤꯡ ꯃꯆꯦꯝ ꯁꯤꯖ ꯕꯤꯝꯕꯥꯇꯤꯗꯒꯤ ꯇꯥꯕꯗ ꯃꯩꯗꯤꯡꯉꯨ ꯆꯥꯎꯔꯖꯤꯠꯇ ꯑꯃꯨꯛꯀ ꯍꯦꯟꯅ ꯃꯊ꯭ꯋꯥꯏ ꯁꯣꯛꯍꯟꯈꯤꯔꯝꯃꯤ꯫ ꯑꯗꯨꯗꯒꯤ ꯅꯣꯡ ꯍꯦꯛ ꯉꯥꯟꯕꯒ ꯆꯥꯎꯔꯖꯤꯠꯅ ꯀ꯭ꯔꯤꯁꯅꯅꯒꯔꯒꯤ ꯀꯣꯅꯨꯡꯗ ꯆꯠꯈꯤꯗꯨꯅ ꯅꯕꯗꯤꯞꯀꯤ ꯅꯤꯡꯊꯧ ꯅꯠꯇ꯭ꯔꯒ ꯖꯃꯟꯗꯥꯔ ꯒꯤꯔꯤꯁ ꯆꯟꯗ꯭ꯔ ꯔꯥꯏꯒ ꯅꯥꯏꯇꯣꯝ ꯂꯥꯟꯁꯤꯟꯅꯕꯒꯤ ꯃꯇꯥꯡ ꯐꯥꯎꯕ ꯌꯧꯅ ꯋꯥꯔꯤ ꯁꯥꯅꯈꯤ꯫ ꯅꯤꯡꯊꯧ ꯒꯤꯔꯤꯁ ꯆꯟꯗ꯭ꯔ ꯔꯥꯏꯅ ꯃꯩꯗꯤꯡꯉꯨ ꯆꯥꯎꯔꯖꯤꯠꯀꯤ ꯊꯋꯥꯏ ꯁꯣꯛꯄ ꯅꯥꯏꯇꯣꯝ ꯂꯥꯟꯁꯤꯟꯅꯕꯒꯤ ꯋꯥꯐꯝꯁꯤꯡ ꯑꯗꯣ ꯇꯥꯔꯨꯔꯒ ꯁ꯭ꯔꯤ ꯅꯕꯗꯤꯞ ꯆꯟꯗ꯭ꯔ ꯑꯃꯁꯨꯡ ꯁ꯭ꯔꯤ ꯁ꯭ꯔꯤ ꯑꯅꯨꯄ꯭ꯔꯚꯨ ꯑꯃꯗꯤ ꯒꯧꯔ ꯁꯝꯄ꯭ꯔꯗꯥꯏꯒꯤ ꯂꯥꯏꯁꯤꯡ ꯐꯣꯡꯅ ꯂꯥꯠꯄ ꯌꯥꯍꯟꯈꯤꯕꯇ ꯅꯠꯇꯅ ꯁ꯭ꯔꯤ ꯁ꯭ꯔꯤ ꯑꯅꯨꯄ꯭ꯔꯚꯨꯒꯤ ꯂꯝ ꯑꯈꯥꯔꯥ ꯆꯥꯎꯔꯥꯛꯅ ꯑꯦꯀꯔ 10ꯃꯨꯛ ꯄꯤꯕꯤꯈꯤ ꯍꯥꯏꯕ ꯂꯥꯏꯔꯤꯛꯇ ꯊꯦꯡꯅꯖꯩ꯫ ꯃꯇꯝ ꯑꯗꯨꯗ ꯅꯕꯗꯤꯞꯁꯦ ꯀ꯭ꯔꯤꯁꯅꯅꯒꯔꯒꯤ ꯅꯤꯡꯊꯧ ꯖꯃꯟꯗꯥꯔ ꯍꯥꯏꯅꯁꯨ ꯈꯪꯅꯕ ꯃꯥꯒꯤ ꯃꯈꯥꯗ ꯂꯩꯕꯅꯤ꯫ ꯂꯣꯏꯅꯅ ꯀꯨꯝꯖꯥ 1728 ꯐꯥꯎꯕꯗ ꯅꯤꯡꯊꯧ ꯑꯣꯏꯅ ꯄꯥꯜꯂꯝꯕꯁꯤ ꯀ꯭ꯔꯤꯁꯅꯆꯟꯗ꯭ꯔꯅꯤ꯫ ꯑꯗꯨꯅ ꯃꯍꯥꯛꯀꯤ ꯃꯃꯤꯡ ꯂꯧꯗꯨꯅ ꯀ꯭ꯔꯤꯁꯅꯅꯒꯔ ꯍꯥꯏꯅ ꯊꯣꯟꯈꯤꯕ ꯃꯥꯜꯂꯤ꯫ ꯒꯤꯔꯤꯁ ꯆꯟꯗ꯭ꯔ ꯔꯥꯏ, ꯍꯔꯤꯆꯟꯗ꯭ꯔ ꯔꯥꯏ ꯑꯃꯁꯨꯡ ꯏꯁꯣꯔꯆꯟꯗ꯭ꯔꯅꯆꯤꯡꯕꯁꯦ ꯀ꯭ꯔꯤꯁꯅꯆꯟꯗ꯭ꯔꯒꯤ ꯃꯁꯨ ꯁꯨꯊꯥꯡꯁꯤꯡꯅꯤ꯫ ꯕ꯭ꯔꯤꯇꯤꯁꯁꯤꯡꯅ ꯂꯧꯁꯤꯟꯈ꯭ꯔꯕ ꯃꯇꯨꯡꯗ ꯅꯕꯗꯤꯞ ꯐꯥꯎꯕ ꯀꯣꯜꯂꯤꯕ ꯂꯝꯇꯨꯞꯁꯤꯒꯤ ꯅꯤꯡꯊꯧ ꯍꯥꯏꯕꯁꯤ ꯃꯨꯊꯠꯈꯤꯗꯨꯅ ꯖꯃꯟꯗꯥꯔ ꯑꯣꯏꯅ ꯁꯛꯇꯤ ꯄꯤꯗꯨꯅ ꯊꯝꯈꯤꯕꯅꯤ ꯍꯥꯏꯅ ꯅꯕꯗꯤꯞꯀꯤ ꯑꯈꯪ ꯑꯍꯩꯁꯤꯡꯗꯒꯤ ꯇꯥꯖꯕꯅꯤ꯫ ꯑꯗꯨꯕꯨ ꯔꯥꯖꯥ ꯒꯤꯔꯤꯁ ꯆꯟꯗ꯭ꯔ ꯍꯥꯏꯅ ꯑꯗꯨꯝ ꯆꯠꯅꯗꯨꯅ ꯀꯧꯅꯈꯤꯕꯅꯤ꯫ ꯃꯈꯥ ꯇꯥꯔꯛꯄꯗ ꯃꯩꯗꯤꯡꯉꯨ ꯆꯥꯎꯔꯖꯤꯠꯅ ꯈ꯭ꯔꯤꯁꯇ 1815ꯒꯤ ꯖꯨꯂꯥꯏ ꯑꯥꯒꯁ ꯑꯗꯨꯋꯥꯏꯗ ꯃꯍꯥꯛꯀꯤ ꯃꯥꯡꯈ꯭ꯔꯕ ꯅꯤꯡꯊꯧ ꯈꯨꯕꯝ ꯍꯟꯖꯤꯟꯅꯅꯕ ꯀꯜꯀꯇꯥꯗ ꯂꯩꯕ ꯕ꯭ꯔꯤꯇꯤꯁ ꯏꯁ ꯏꯟꯗꯤꯌꯥ ꯀꯝꯄꯅꯤꯗꯒꯤ ꯃꯇꯦꯡ ꯂꯧꯅꯕ ꯗꯔꯈꯥꯁ ꯊꯥꯈꯤꯕꯗꯁꯨ ꯀꯥꯟꯅꯕ ꯐꯪꯈꯤꯗꯦ꯫ ꯑꯁꯨꯝꯅ ꯆꯥꯎꯔꯖꯤꯠꯅ ꯀꯜꯀꯇꯥꯗꯒꯤ ꯍꯜꯂꯛꯂꯕ ꯃꯇꯨꯡ ꯖꯌꯟꯇꯤꯌꯥꯗ ꯆꯠꯈꯤꯗꯨꯅ ꯀꯁꯥꯔꯤ ꯂꯨꯆꯤꯡꯕ ꯇꯨꯂꯤꯔꯥꯝꯒꯤ ꯂꯥꯟꯁꯪꯗ ꯑꯃꯨꯛ ꯍꯟꯖꯤꯟꯗꯨꯅ ꯂꯩꯈꯤꯔꯝꯃꯤ꯫ ꯀꯨꯝꯖꯥ 1817ꯇ ꯃꯅꯤꯄꯨꯔꯗ ꯅꯤꯡꯊꯧ ꯑꯣꯏꯍꯧꯔꯤꯕ ꯃꯥꯔꯖꯤꯠꯅ ꯀꯁꯥꯔ ꯍꯤꯔꯝꯕ ꯗꯦꯁꯇ ꯂꯥꯟꯗꯥꯅꯅꯕꯒꯤ ꯂꯥꯟꯃꯤ ꯁꯦꯝꯒꯠ ꯁꯥꯒꯠꯄꯒꯤ ꯏ-ꯄꯥꯎꯁꯤ ꯀꯁꯥꯔꯒꯤ ꯅꯤꯡꯊꯧ ꯒꯣꯕꯤꯟꯗꯆꯟꯗ꯭ꯔ ꯅꯥꯔꯥꯌꯟꯅ ꯇꯥꯔꯝꯃꯤ꯫ ꯃꯇꯝ ꯑꯗꯨꯗ ꯍꯤꯔꯝꯕ ꯁꯣꯔ ꯒꯣꯕꯤꯟꯗꯆꯟꯗ꯭ꯔꯒꯤ ꯂꯩꯉꯥꯛ ꯆꯨꯞꯂꯤ ꯄꯥꯏꯔꯤꯕ ꯃꯍꯥꯛꯀꯤ ꯂꯥꯏꯔꯦꯝꯕꯤ ꯃꯍꯥꯔꯥꯅꯤ ꯋꯥꯉꯝ ꯃꯩꯇꯩ ꯆꯅꯨ ꯏꯟꯗꯨꯄ꯭ꯔꯚꯥꯅꯤ꯫ ꯃꯩꯗꯤꯡꯉꯨ ꯃꯙꯨꯆꯟꯗ꯭ꯔꯒꯤ ꯃꯆꯥ ꯏꯕꯦꯝꯃꯅꯤ꯫ ꯀꯁꯥꯔꯤ ꯂꯩꯃꯔꯦꯝꯕꯤ ꯏꯟꯗꯨꯄ꯭ꯔꯚꯥ ꯏꯕꯦꯝꯃꯁꯤꯅ ꯀꯁꯥꯔ ꯂꯩꯕꯥꯛꯀꯤ ꯑꯉꯝ ꯑꯊꯧꯁꯤꯡ ꯀꯌꯥꯒ ꯉꯥꯛꯁꯦꯟ ꯊꯧꯔꯥꯡꯒꯤ ꯃꯇꯥꯡꯗ ꯈꯟꯅ ꯇꯥꯟꯅꯔꯝꯃꯤ꯫ ꯆꯥꯎꯔꯖꯤꯠ ꯑꯃꯁꯨꯡ ꯃꯥꯔꯖꯤꯠ ꯃꯆꯤꯟ ꯃꯅꯥꯎ ꯑꯅꯤꯁꯤ ꯀꯁꯥꯔꯤ ꯂꯩꯃꯔꯦꯝꯕꯤ ꯏꯟꯗꯨꯄ꯭ꯔꯚꯥꯒꯤ ꯃꯇꯣꯟꯁꯤ ꯃꯈꯨꯔꯥꯁꯤꯡ ꯉꯥꯛꯇꯅꯤ꯫ ꯅꯨꯡꯁꯤꯅꯗꯗꯨꯅ ꯇꯦꯝꯁꯤꯡꯅꯈꯤꯕꯒꯤ ꯃꯇꯥꯡꯁꯤꯃꯗꯤ ꯊꯥꯗꯣꯛꯆꯔꯦ꯫ ꯑꯁꯨꯝꯅ ꯀꯁꯥꯔꯤ ꯅꯤꯡꯊꯧ ꯒꯣꯕꯤꯟꯗꯆꯟꯗ꯭ꯔ ꯑꯃꯁꯨꯡ ꯃꯍꯥꯛꯀꯤ ꯑꯉꯝ ꯑꯊꯧꯁꯤꯡꯒ ꯂꯣꯏꯅꯅ ꯀꯁꯥꯔꯕꯨ ꯀꯅꯥꯒꯤ ꯃꯇꯦꯡ ꯂꯧꯔꯒ ꯉꯥꯛꯊꯣꯛꯀꯅꯤ ꯍꯥꯏꯅ ꯅꯩꯅꯔꯕ ꯃꯇꯨꯡꯗ, ꯂꯩꯃꯔꯦꯝꯕꯤ ꯏꯟꯗꯨꯄ꯭ꯔꯚꯥꯒꯤ ꯋꯥꯐꯝꯗ ꯂꯥꯛꯇꯨꯅ ꯖꯌꯦꯟꯇꯤꯌꯥ ꯆꯤꯡꯒꯤ ꯀꯁꯥꯔꯤ ꯇꯨꯂꯤꯔꯥꯝꯒꯤ ꯂꯥꯟꯁꯪꯗ ꯂꯩꯔꯤꯕ ꯃꯩꯗꯤꯡꯉꯨ ꯃꯇꯣꯟꯁꯤ ꯆꯥꯎꯔꯖꯤꯠꯀꯤ ꯃꯇꯦꯡ ꯂꯧꯅꯅꯕ ꯋꯥꯔꯦꯞ ꯇꯥꯟꯅꯔꯝꯃꯤ꯫ ꯀꯁꯥꯔꯒꯤ ꯅꯤꯡꯊꯧ ꯒꯣꯕꯤꯟꯗꯆꯟꯗ꯭ꯔ ꯑꯃꯁꯨꯡ ꯃꯩꯗꯤꯡꯉꯨ ꯆꯥꯎꯔꯖꯤꯠꯀ ꯌꯥꯅꯔꯤꯕ ꯋꯥꯐꯝꯗꯤ, ꯀꯁꯥꯔ ꯂꯩꯕꯥꯛꯁꯦ ꯉꯥꯛꯄꯗ ꯃꯥꯏ ꯄꯥꯛꯂꯕꯗꯤ ꯆꯥꯎꯔꯖꯤꯠꯇ ꯂꯩꯕꯥꯛ ꯇꯪꯈꯥꯏ ꯑꯃ, ꯍꯥꯏꯕꯗꯤ ꯗꯤꯃꯥꯁꯥ, ꯄ꯭ꯔꯥ, ꯑꯔꯤ, ꯀꯁꯥꯔꯤ ꯂꯩꯕꯥꯛꯁꯤ ꯆꯥꯎꯔꯖꯤꯠꯄꯨ ꯅꯤꯡꯊꯧ ꯑꯣꯏꯅ ꯁꯛꯈꯪꯕꯤꯗꯨꯅ ꯀꯁꯥꯔ ꯂꯩꯕꯥꯛꯇ ꯅꯤꯡꯊꯧ ꯑꯅꯤ ꯄꯥꯟꯃꯤꯟꯅꯕꯒꯤ ꯋꯥꯐꯝ ꯑꯁꯤꯗ ꯌꯥꯅꯈꯤ꯫ ꯑꯁꯣꯝꯗ ꯃꯅꯤꯄꯨꯔꯔꯣꯝꯗ ꯃꯥꯔꯖꯤꯠꯅ ꯀꯨꯝꯖꯥ 1817ꯀꯤ ꯗꯤꯁꯦꯝꯕꯔꯒꯤ ꯊꯥ ꯂꯣꯏꯔꯝꯗꯥꯏꯗ ꯃꯅꯤꯄꯨꯔꯗꯒꯤ ꯀꯁꯥꯔ ꯇꯝꯅ ꯂꯥꯟꯗꯥꯅꯅꯕ ꯈꯣꯡꯁꯥꯜꯂꯝꯃꯤ꯫ ꯀꯁꯥꯔꯔꯣꯝꯗꯅ ꯆꯥꯎꯔꯖꯤꯠꯅ ꯂꯥꯟꯖꯤꯡ ꯄꯨꯔꯦꯟ ꯑꯃꯁꯨꯡ ꯉꯝꯊꯪ ꯂꯥꯟꯖꯤꯡ ꯄꯨꯔꯦꯟꯅ ꯏꯕꯨꯡꯁꯤ ꯒꯝꯚꯤꯔ ꯁꯤꯡ ꯁꯥꯃꯨ ꯐꯥꯕ ꯑꯅꯤꯅ ꯂꯨꯆꯤꯡꯗꯨꯅ ꯃꯥꯔꯖꯤꯠꯀꯤ ꯂꯥꯟꯖꯪꯕꯨ ꯂꯥꯟꯊꯦꯡꯅꯅꯕ ꯉꯥꯏꯗꯨꯅ ꯂꯩꯈꯤ꯫ ꯃꯩꯗꯤꯡꯉꯨ ꯃꯥꯔꯖꯤꯠꯅ ꯍꯧꯈꯤꯕ ꯊꯧꯗꯣꯛꯁꯤꯡꯕꯨ ꯅꯤꯡꯁꯤꯡꯗꯨꯅ ꯃꯌꯥꯡꯕꯨꯡ ꯆꯥꯎꯔꯖꯤꯠ ꯑꯃꯁꯨꯡ ꯃꯅꯥꯎ ꯏꯕꯨꯡꯉꯣ ꯒꯝꯚꯤꯔ ꯁꯤꯡꯕꯨ ꯊꯦꯡꯅꯗꯕꯅ ꯃꯩꯇ꯭ꯔꯕꯥꯛꯇ ꯃꯍꯥꯛꯀꯤ ꯃꯥꯔꯖꯤꯠꯀꯤ ꯅꯤꯡꯊꯧ ꯈꯨꯕꯝ ꯃꯥꯡꯖꯔꯣꯏ ꯍꯥꯏꯅ ꯈꯜꯂꯗꯨꯅ ꯀꯁꯥꯔꯗ ꯂꯥꯟꯗꯥꯗꯨꯅ ꯂꯥꯟꯊꯦꯡꯅꯅꯕꯒꯤ ꯈꯣꯡꯐꯝ ꯑꯗꯣ ꯍꯟꯗꯣꯛꯆꯈꯤ꯫ ꯑꯁꯨꯝꯅ ꯀꯁꯥꯔ ꯂꯩꯕꯥꯛꯇ ꯃꯥꯔꯖꯤꯠꯅ ꯂꯥꯟꯗꯥꯔꯛꯄꯒꯤ ꯄꯣꯟꯊꯥꯗ ꯆꯥꯎꯔꯖꯤꯠꯀ ꯌꯥꯅꯈꯤꯕꯒꯤ ꯃꯇꯨꯡ ꯏꯟꯅ ꯀꯁꯥꯔ ꯂꯩꯕꯥꯛꯀꯤ ꯇꯪꯈꯥꯏ ꯑꯃ ꯆꯥꯎꯔꯖꯤꯠꯇ ꯄꯤꯈꯤ, ꯑꯗꯨꯒ ꯑꯃꯨꯛ ꯆꯥꯎꯔꯖꯤꯠꯅ ꯃꯍꯥꯛꯀꯤ ꯐꯪꯂꯤꯕ ꯇꯪꯈꯥꯏ ꯑꯗꯨꯒꯤ ꯇꯪꯈꯥꯏ ꯑꯃ ꯑꯃꯨꯛ ꯉꯝꯊꯪ ꯂꯥꯟꯖꯤꯡ ꯄꯨꯔꯦꯡ ꯑꯣꯏꯈꯤꯕ ꯒꯝꯚꯤꯔ ꯁꯤꯡꯗ ꯄꯤꯗꯨꯅ ꯀꯁꯥꯔ ꯂꯩꯕꯥꯛꯇ ꯃꯆꯤꯟ ꯃꯅꯥꯎ ꯑꯅꯤꯅ ꯃꯥꯒꯤ ꯃꯥꯒꯤ ꯂꯝ ꯅꯥꯏꯅꯗꯨꯅ ꯄꯥꯟꯅꯈ꯭ꯔꯦ꯫ ꯃꯇꯨꯡ ꯇꯥꯔꯛꯄꯗ ꯀꯨꯝꯖꯥ 1817-18ꯗ ꯀꯁꯥꯔ ꯂꯩꯕꯥꯛ ꯇꯪꯈꯥꯏ ꯇꯥꯈꯤꯕꯗꯒꯤ ꯑꯃꯨꯛ ꯀꯨꯝꯖꯥ 1819ꯗ ꯑꯋꯥ ꯅꯤꯡꯊꯧꯅ ꯃꯩꯗꯤꯡꯉꯨ ꯃꯥꯔꯖꯤꯠꯄꯨ ꯍꯤꯡꯅ ꯐꯥꯗꯨꯅ ꯄꯨꯔꯛꯅꯅꯕꯒꯤꯗꯃꯛ ꯃꯩꯇ꯭ꯔꯕꯥꯛꯇ ꯑꯋꯥꯒꯤ ꯂꯥꯟꯃꯤ ꯇꯦꯡꯒꯣꯜ ꯑꯃ ꯊꯥꯗꯨꯅ ꯂꯥꯟꯗꯥꯈꯤ꯫ ꯂꯥꯟꯊꯦꯡꯅꯕ ꯑꯗꯨꯗ ꯑꯋꯥꯅ ꯉꯝꯗꯨꯅ ꯆꯍꯤꯁꯤꯒꯤ ꯀꯨꯝꯖꯥ 1819 ꯗꯤꯁꯦꯝꯕꯔꯒꯤ 21 ꯂꯩꯕꯥꯛꯄꯣꯛꯄ ꯅꯨꯃꯤꯠꯇ ꯃꯩꯇ꯭ꯔꯕꯥꯛ ꯃꯅꯤꯄꯨꯔ ꯀꯥꯏꯈꯤ꯫ ꯑꯁꯨꯝꯅ ꯆꯍꯤ 7 ꯈꯨꯟꯇꯥꯛꯄ ꯍꯥꯏꯕꯗꯨ ꯊꯣꯛꯈꯤ꯫ ꯑꯗꯨꯗꯒꯤ ꯃꯩꯗꯤꯡꯉꯨ ꯃꯥꯔꯖꯤꯅ ꯂꯩꯕꯥꯛꯀꯤ ꯂꯥꯏ ꯁ꯭ꯔꯤ ꯁ꯭ꯔꯤ ꯒꯣꯕꯤꯟꯗꯖꯤꯕꯨ ꯄꯨꯗꯨꯅ ꯀꯁꯥꯔꯗ ꯂꯥꯟꯖꯦꯜꯂꯛꯇꯨꯅ ꯃꯌꯥꯝꯕꯨꯡ ꯆꯥꯎꯔꯖꯤꯠꯀꯤ ꯃꯇꯦꯡ ꯂꯧꯅꯕ ꯆꯪꯖꯈꯤ꯫ ꯃꯌꯥꯝꯕꯨꯡ ꯆꯥꯎꯔꯖꯤꯠꯅ ꯃꯍꯥꯛꯀꯤ ꯂꯩꯖꯔꯤꯕ ꯂꯝ ꯑꯗꯨꯗꯒꯤ ꯑꯃꯨꯛ ꯇꯪꯈꯥꯏ ꯑꯃ ꯈꯥꯏꯗꯣꯛꯇꯨꯅ ꯃꯅꯥꯎ ꯃꯥꯔꯖꯤꯠꯇ ꯄꯤꯗꯨꯅ ꯄꯥꯜꯍꯟꯈꯤ꯫ ꯀꯨꯝꯖꯥ 1813ꯗꯗꯤ ꯀꯁꯥꯔ ꯂꯩꯕꯥꯛꯁꯤ ꯅꯤꯡꯊꯧ ꯃꯔꯤꯅ ꯄꯥꯜꯂꯝꯃꯤ꯫ ꯅꯤꯡꯊꯧ ꯃꯔꯤꯒꯤ ꯃꯅꯨꯡꯗ ꯈ꯭ꯋꯥꯏꯗꯒꯤ ꯍꯦꯟꯅ ꯄꯥꯡꯒꯜ ꯁꯣꯟꯕꯁꯤ ꯃꯄꯨ ꯑꯁꯦꯡꯕ ꯒꯣꯕꯤꯟꯗꯆꯟꯗ꯭ꯔ ꯅꯥꯔꯥꯌꯟꯅꯤ꯫ ꯃꯇꯨꯡ ꯇꯥꯔꯛꯄꯗꯗꯤ ꯆꯥꯎꯔꯖꯤꯠꯁꯨ ꯆꯩ ꯀꯥꯜꯂꯛꯄ ꯍꯥꯏꯕꯒꯤ ꯃꯇꯝ ꯑꯗꯨ ꯂꯥꯛꯄꯗ ꯃꯍꯥꯛꯀꯤ ꯀꯁꯥꯔꯗ ꯂꯩꯖꯔꯝꯕ ꯍꯛ ꯄꯨꯝꯅꯃꯛ ꯃꯥꯡꯈ꯭ꯔꯕꯗ ꯃꯍꯥꯛꯀꯤ ꯂꯩꯉꯥꯛ ꯋꯥꯌꯦꯜ ꯇꯧꯕꯒꯤ ꯄꯨꯟꯁꯤꯁꯨ ꯂꯣꯏꯁꯤꯟꯈꯤ꯫ ꯑꯗꯨꯗꯒꯤ ꯃꯍꯥꯛꯅ ꯁꯤꯔꯤꯙꯥꯝ ꯅꯕꯗꯤꯞꯇ ꯃꯄꯥꯕꯨꯡ ꯃꯩꯗꯤꯡꯉꯨ ꯆꯤꯡꯊꯪꯈꯣꯝꯕꯅ ꯂꯤꯡꯈꯠꯆꯔꯝꯕ, ꯑꯗꯨꯒ ꯃꯆꯦꯝ ꯁꯤꯖ ꯕꯤꯝꯕꯥꯇꯤꯅ ꯏꯔꯥꯠ ꯊꯧꯒꯜ ꯇꯧꯖꯔꯝꯕ, ꯃꯍꯥꯛꯅꯁꯨ ꯅꯕꯗꯤꯞꯀꯤ ꯅꯤꯡꯊꯧꯗꯒꯤ ꯂꯧꯖꯔꯝꯕ ꯁ꯭ꯔꯤ ꯁ꯭ꯔꯤ ꯑꯅꯨꯄ꯭ꯔꯚꯨꯒꯤ ꯂꯩꯐꯝ ꯑꯈꯔꯥꯗ ꯆꯠꯆꯈꯤ꯫ ꯀꯁꯥꯔ ꯂꯩꯕꯥꯛꯁꯨ ꯋꯥꯉꯝ ꯃꯩꯇꯩ ꯆꯅꯨ ꯀꯁꯥꯔꯤ ꯂꯩꯃꯔꯦꯝꯕꯤ ꯏꯟꯗꯨꯄ꯭ꯔꯚꯥꯒꯤ ꯊꯧꯁꯤꯜ ꯊꯧꯔꯥꯡꯅ ꯕ꯭ꯔꯤꯇꯤꯁ ꯏꯁ ꯏꯟꯗꯤꯌꯥ ꯀꯝꯄꯅꯤꯒꯤ ꯉꯥꯛꯄꯤ ꯁꯦꯟꯕꯤꯕꯒꯤ ꯃꯈꯥꯗ ꯀꯁꯥꯔ ꯂꯝ ꯄꯨꯝꯅꯃꯛ ꯗꯤꯃꯥꯁꯥ ꯅꯤꯡꯊꯧ ꯒꯣꯕꯤꯟꯗꯆꯟꯗ꯭ꯔ ꯅꯥꯔꯥꯌꯟꯒꯤ ꯃꯤꯡꯗ ꯑꯃꯨꯛ ꯍꯟꯅ ꯀꯨꯝꯖꯥ 1824ꯗ ꯍꯟꯖꯤꯟꯖꯈꯤꯔꯝꯃꯤ꯫ ꯃꯩꯗꯤꯡꯉꯨ ꯆꯥꯎꯔꯖꯤꯠ ꯃꯍꯥꯛꯀꯤ ꯂꯩꯖꯔꯝꯕ ꯄꯨꯝꯅꯃꯛ ꯃꯥꯡꯈ꯭ꯔꯕꯗ 1823ꯒꯤ ꯖꯨꯟꯒꯤ 12ꯗ ꯁꯤꯂꯦꯠꯀꯤ ꯃꯦꯖꯤꯁꯇ꯭ꯔꯦꯠ ꯃꯤꯁꯇꯔ ꯃꯣꯔꯦꯗ ꯇꯤꯔꯊ ꯆꯠꯆꯔꯨꯒꯦ ꯍꯥꯏꯗꯨꯅ ꯆꯤꯊꯤ ꯏꯗꯨꯅ ꯈꯪꯍꯟꯈ꯭ꯔꯕꯅꯤ꯫ ꯆꯥꯎꯔꯖꯤꯠ ꯋꯥꯀꯠ ꯑꯁꯤꯒꯤ ꯃꯇꯨꯡ ꯏꯟꯅ ꯕ꯭ꯔꯤꯇꯤꯁꯇꯒꯤ ꯂꯨꯄꯥ 100 100 ꯄꯦꯟꯁꯟ ꯑꯣꯏꯅ ꯐꯪꯗꯨꯅ ꯅꯣꯡꯆꯨꯞ ꯕꯦꯡꯒꯣꯜꯒꯤ ꯅꯗꯤꯌꯥ ꯗꯤꯁꯇ꯭ꯔꯤꯛꯀꯤ ꯅꯕꯗꯤꯞ ꯙꯥꯝꯗ ꯀꯨꯝꯖꯥ 1823ꯒꯤ ꯑꯗꯨꯋꯥꯏꯗꯒꯤ ꯂꯩꯈꯤꯔꯝꯃꯤ ꯍꯥꯏꯕ ꯊꯦꯡꯅꯖꯩ꯫ ꯆꯥꯎꯔꯖꯤꯠ ꯃꯍꯥꯔꯥꯖ ꯃꯅꯤꯄꯨꯔꯗ ꯊꯣꯛꯂꯛꯈꯤꯗ꯭ꯔꯦ꯫ ꯁꯤꯔꯤꯙꯥꯝ ꯅꯕꯗꯤꯞꯇ ꯁ꯭ꯔꯤ ꯁ꯭ꯔꯤ ꯑꯅꯨꯄ꯭ꯔꯚꯨꯒꯤ ꯊꯧꯒꯜ ꯇꯧꯗꯨꯅ ꯃꯄꯨꯟꯁꯤꯒꯤ ꯑꯔꯣꯏꯕ ꯇꯥꯡꯀꯛ ꯐꯥꯎꯕ ꯂꯦꯟꯖꯈꯤ꯫ ꯃꯩꯗꯤꯡꯉꯨ ꯆꯥꯎꯔꯖꯤꯠ ꯀꯨꯝꯖꯥ 1828ꯒꯤ ꯂꯝꯗꯥꯒꯤ 28ꯅꯤ ꯄꯥꯟꯕ ꯊꯥꯡꯖ ꯅꯨꯃꯤꯠꯇ ꯁꯤꯔꯤꯙꯥꯝ ꯅꯕꯗꯤꯞꯇ ꯂꯩꯈꯤꯗ꯭ꯔꯦ꯫ ꯅꯕꯗꯤꯞꯇ ꯆꯥꯎꯔꯖꯤꯠꯅ ꯂꯩꯈꯤꯗ꯭ꯔꯕ ꯃꯇꯨꯡꯗꯒꯤꯗꯤ ꯃꯍꯥꯛꯀꯤ ꯃꯆꯥ ꯏꯕꯨꯡꯉꯣ ꯁꯅꯥ ꯔꯅꯥꯖꯤꯠ ꯁꯤꯡ ꯅꯠꯇ꯭ꯔꯒ ꯁꯅꯥ ꯅꯗꯤꯌꯥꯆꯥꯟ ꯁꯤꯡ ꯑꯃꯁꯨꯡ ꯃꯍꯥꯛꯀꯤ ꯃꯆꯥ ꯃꯁꯨ ꯁꯨꯊꯥꯡꯁꯤꯡꯅ ꯁ꯭ꯔꯤ ꯁ꯭ꯔꯤ ꯑꯅꯨꯄ꯭ꯔꯚꯨꯕꯨ ꯏꯕꯨꯡꯉꯣꯒꯤ ꯊꯧꯒꯜ ꯇꯦꯛꯇ ꯀꯥꯏꯗꯅ ꯍꯧꯖꯤꯛ ꯐꯥꯎꯕ ꯆꯠꯊꯔꯤ꯫ ꯃꯇꯤꯛ ꯃꯌꯥꯏ ꯂꯩꯔꯕ ꯏꯕꯨꯡꯉꯣ ꯃꯍꯥꯛꯀꯤ ꯃꯣꯃꯣꯟ ꯅꯣꯛꯄ ꯃꯥꯏꯊꯣꯡꯅ ꯃꯅꯤꯄꯨꯔ ꯑꯃꯁꯨꯡ ꯑꯇꯩ ꯂꯝꯗꯒꯤ ꯈꯨꯔꯨꯝꯖꯕ ꯂꯥꯛꯆꯕ ꯚꯛꯇ ꯕꯩꯁꯅꯣꯞꯁꯤꯡꯕꯨ ꯍꯔꯥꯎ ꯇꯌꯥꯝꯅ ꯑꯣꯛꯂꯤ꯫